ꯏꯇꯥꯎ, ꯀꯨꯏꯔꯦꯗ ꯏꯇꯥꯎ ꯎꯗꯕ꯫ ꯏꯇꯥꯎꯕꯨ ꯀꯗꯣꯝꯗ ꯂꯦꯡꯒꯗꯕꯅꯣ? ꯀꯨꯏꯔꯦ, ꯀꯨꯏꯔꯦ ꯏꯇꯥꯎ, ꯎꯅꯈꯤꯗꯕ ꯌꯥꯝꯅ ꯀꯨꯏꯔꯦ꯫ ꯑꯗꯨ ꯏꯇꯥꯎ, ꯑꯩ ꯋꯥ ꯑꯃꯗꯤ ꯍꯥꯏꯒꯦ꯫ ꯅꯥꯝꯃ ꯈꯨꯕ ꯈꯨꯕꯥꯛ ꯃꯈꯣꯜ ꯍꯧꯗꯕꯅꯤ꯫ ꯄꯤꯛꯂꯤꯕ ꯏꯆꯥ ꯑꯁꯦ ꯏꯇꯥꯎꯅ ꯂꯝꯗ ꯄꯥꯝ ꯌꯥꯟꯕ ꯆꯠꯄ ꯈꯨꯗꯤꯡꯒꯤ ꯄꯨꯕꯁꯦ ꯑꯐꯕꯗꯤ ꯅꯠꯇꯦꯗꯣ꯫ ꯇꯝꯕ ꯀꯅꯥꯅ ꯎꯈ꯭ꯔꯒ ꯏꯇꯥꯎꯒꯤ ꯃꯤꯡꯆꯠ ꯁꯣꯛꯅ ꯉꯥꯡꯅꯈꯤꯅꯤꯗꯣ꯫ ꯑꯗꯨꯅ ꯏꯇꯥꯎꯅ ꯄꯥꯏꯃ ꯄꯨꯛꯅꯤꯡ ꯅꯤꯡꯊꯤꯅ ꯈꯟꯊꯕꯤꯔꯒ ꯑꯉꯥꯡ ꯑꯁꯤꯕꯨ ꯄꯂꯦꯝ ꯃꯃꯥ ꯁꯛꯅ ꯅꯥꯀꯣꯟꯕꯤꯒꯗꯕ ꯀꯅꯥꯒꯨꯝꯕꯤ ꯑꯃꯕꯨ ꯏꯇꯥꯎꯒꯤ ꯇꯥꯂꯣꯏ ꯑꯣꯏꯅ ꯄꯨꯁꯤꯟꯅꯕ ꯇꯧꯕꯤꯌꯨꯗꯣ꯫ ꯐꯔꯦꯅꯦ ꯏꯇꯥꯎ, ꯑꯩ ꯑꯃꯨꯛ ꯈꯣꯡꯗꯣꯏꯔꯝꯂꯒꯦꯀꯣ꯫ ꯏꯁ, ꯍꯧꯖꯤꯛ ꯏꯇꯥꯎꯅ ꯆꯤꯡꯒꯣꯏꯔꯝꯂꯤꯕ ꯌꯥꯋꯥꯁꯤꯡ ꯑꯗꯨ ꯇꯥꯕꯗ ꯑꯣꯟꯊꯣꯛꯅ ꯏꯀꯥꯏꯈ꯭ꯔꯦꯗ꯫ ꯏꯆꯥ ꯊꯣꯏꯕꯤ, ꯂꯥꯛꯑꯣ, ꯂꯥꯛꯑꯣ, ꯄꯥꯕ ꯂꯥꯛꯑꯦ꯫ ꯉꯁꯤ ꯀꯧꯕ ꯀꯣꯔꯧꯅꯣꯡꯗꯒꯤ ꯏꯃꯣꯝ ꯀꯨꯟꯖꯃꯂꯥꯁꯦ ꯅꯪꯒꯤ ꯍꯦꯛ ꯅꯕꯨꯛ ꯊꯣꯛꯀꯤ ꯅꯆꯥꯅꯤ ꯈꯟꯗꯨꯅ ꯂꯨꯅ ꯆꯥꯟꯅ ꯂꯣꯏꯅꯒꯗꯕꯅꯤꯀꯣ꯫ ꯏꯆꯥꯗꯤ ꯀꯨꯟꯖꯃꯂꯥ ꯀꯧꯕ ꯑꯣꯟꯊꯣꯛꯅꯁꯨ ꯄꯛꯆꯔꯦꯗꯀꯣ, ꯑꯣꯟꯊꯣꯛꯅꯁꯨ ꯅꯨꯡꯁꯤꯔꯦꯗ꯫ ꯉꯁꯤ ꯀꯣꯔꯧ ꯅꯣꯡꯖꯥꯗꯒꯤ ꯏꯃꯥꯅ ꯅꯪꯕꯨꯅꯦ ꯑꯩꯒꯤ ꯍꯦꯛ ꯄꯣꯛꯆꯕ ꯏꯃꯣꯝ ꯁꯛꯅ ꯅꯥꯎꯌꯣꯛ ꯅꯥꯎꯀꯣꯜꯂꯗꯕꯅꯤꯀꯣ꯫ ꯏꯆꯥꯅ ꯍꯔꯥꯎ ꯃꯊꯣꯏ ꯀꯥꯅ ꯃꯣꯃꯣꯟ ꯃꯤꯅꯣꯛ ꯇꯝꯕꯗꯨ ꯇꯥꯕꯗ ꯏꯄꯥ ꯄꯦꯜꯂꯦꯍꯦ꯫ ꯑꯗꯨꯒꯅꯦ ꯄꯟꯊꯧ, ꯍꯌꯦꯡ ꯄꯟꯊꯧꯅ ꯂꯪꯐꯩꯗ ꯇꯔꯦꯠꯀꯤ ꯁꯦꯟꯖꯥ ꯇꯥꯟꯕ ꯆꯠꯄꯗꯁꯨ ꯅꯃꯣꯝꯕꯨ ꯄꯨꯕꯤꯌꯨꯀꯣ ꯑꯄꯣꯛꯄ꯫ ꯏꯄꯥꯅ ꯇꯔꯦꯠꯀꯤ ꯁꯦꯟꯖꯥ ꯇꯥꯟꯕ ꯆꯠꯄꯗ ꯏꯃꯣꯝ ꯅꯪꯗꯤ ꯌꯥꯎꯐꯗꯦ꯫ ꯂꯝꯗ ꯁꯥ ꯉꯥ ꯊꯦꯡꯅꯔꯕꯗꯤ ꯈꯨꯗꯣꯡꯊꯤꯕ ꯅꯪꯒꯜꯂꯤ꯫ ꯃꯗꯨꯒꯤ ꯃꯍꯨꯠꯇ ꯄꯂꯦꯝ ꯁꯛꯂꯕꯤ ꯅꯃꯥꯇꯣꯟ ꯑꯁꯤ ꯃꯍꯥꯛꯀ ꯏꯃꯨꯡꯒꯤ ꯊꯕꯛ ꯏꯪꯈꯥꯡ ꯌꯦꯡꯁꯤꯟꯃꯤꯟꯅꯗꯨꯅ ꯄꯥꯕꯅ ꯂꯪꯐꯩꯗꯒꯤ ꯇꯦꯛꯇ ꯀꯥꯏꯗꯅ ꯌꯨꯝ ꯍꯜꯂꯛꯄꯗꯣ ꯉꯥꯏꯔꯝꯃꯨꯀꯣ꯫ ꯏꯄꯥꯒꯤ ꯀꯨꯟꯖꯃꯂꯥ, ꯏꯄꯥꯒꯤ ꯅꯥꯛꯇ ꯂꯥꯎ꯫ ꯄꯟꯊꯧ, ꯅꯃꯣꯝꯁꯨ ꯄꯨꯕꯤꯌꯨ꯫ ꯌꯦꯡꯉꯨ ꯍꯩ, ꯄꯥꯕ ꯋꯥꯍꯩꯒꯤ꯫ ꯏꯄꯥꯅ ꯂꯪꯐꯩꯗ ꯆꯠꯂꯝꯗꯥꯏꯗ ꯅꯪꯅ ꯑꯗꯨꯝꯅ ꯀꯞꯄ ꯍꯧꯅꯗꯦ꯫ ꯏꯄꯥ ꯀꯨꯏꯔꯣꯏ, ꯅꯃꯥ ꯅꯆꯥ ꯅꯤꯡꯊꯤꯅ ꯂꯩꯃꯤꯟꯅꯔꯝꯃꯨ꯫ ꯅꯃꯣꯝꯕꯨ ꯌꯨꯝꯗ ꯍꯨꯟꯗꯣꯛꯇꯨꯅ ꯊꯝꯕꯤꯔꯝꯒꯅꯨꯅꯦ ꯄꯟꯊꯧ꯫ ꯏꯄꯥꯅ ꯅꯪꯕꯨ ꯍꯨꯟꯗꯣꯛꯇꯨꯅ ꯆꯠꯄ ꯅꯠꯇꯦꯅꯦꯍꯦ꯫ ꯅꯪꯕꯨ ꯍꯦꯛ ꯄꯣꯛꯆꯕꯤ ꯄꯂꯦꯝ ꯁꯛꯂꯕꯤ ꯅꯃꯥꯇꯣꯟ ꯑꯁꯤꯒ ꯅꯤꯡꯊꯤꯅ ꯂꯩꯃꯤꯟꯅꯔꯝꯃꯨ꯫ ꯄꯟꯊꯧ꯫ ꯀꯞꯀꯅꯨꯅꯦꯍꯦ ꯅꯪꯕꯨ꯫ ꯃꯇꯝ ꯈꯔ ꯅꯃꯥ ꯅꯆꯥ ꯅꯤꯡꯊꯤꯅ ꯌꯨꯝꯁꯤꯗ ꯂꯩꯃꯤꯟꯅꯔꯝꯃꯨꯀꯣ꯫ ꯁꯦ꯫ ꯀꯞꯀꯅꯨꯁꯦ꯫ ꯏꯆꯥꯅ ꯑꯗꯨꯝꯅ ꯀꯞꯄꯁꯦ ꯏꯃꯥ ꯋꯥꯈꯜ ꯅꯨꯡꯉꯥꯏꯇꯦꯅꯦ꯫ ꯅꯪꯒꯤ ꯄꯟꯊꯧꯅ ꯇꯔꯦꯠꯀꯤ ꯁꯦꯟꯖꯥ ꯇꯥꯟꯕ ꯆꯠꯄꯗ ꯄꯟꯊꯧꯒꯤ ꯋꯥꯈꯜ ꯅꯨꯡꯉꯥꯏꯔꯣꯏ꯫ ꯁꯦ, ꯁꯦ, ꯅꯪꯒꯤꯗꯃꯛꯅꯦ ꯏꯃꯥ ꯂꯩꯔꯤꯀꯣ꯫ ꯄꯟꯊꯧ꯫ ꯇꯥꯔꯤꯕ꯭ꯔꯥ ꯃꯃꯥ? ꯑꯩꯒꯤ ꯅꯥꯏꯇꯣꯝ ꯄꯣꯛꯆꯕꯤ ꯏꯃꯣꯝ ꯀꯨꯟꯖꯃꯂꯥꯁꯦ ꯉꯁꯤꯗꯒꯤ ꯅꯪꯒꯤ ꯍꯦꯛ ꯅꯕꯨꯛ ꯊꯣꯛꯀꯤ ꯅꯆꯥꯅꯤ ꯈꯟꯗꯨꯅ ꯅꯨꯡꯁꯤꯅ ꯂꯣꯏꯅꯔꯝꯃꯨꯀꯣ꯫ ꯉꯁꯤꯗꯒꯤ ꯏꯆꯥꯁꯦ ꯅꯪꯒꯤ ꯅꯈꯨꯠꯇ ꯁꯤꯟꯅꯔꯕꯅꯤꯀꯣ꯫ ꯄꯟꯊꯧ꯫ ꯍꯥꯏ ꯀꯨꯟꯖꯃꯂꯥ, ꯅꯣꯡ ꯉꯥꯟꯈꯤꯕꯗꯤ ꯀꯨꯏꯔꯦ꯫ ꯁꯨꯃꯥꯡ ꯊꯦꯂꯣꯡꯁꯦ ꯋꯥꯏ ꯑꯃꯨꯛꯇ ꯁꯤꯠꯇꯣꯛꯂꯨꯆꯣ ꯆꯠꯂꯣ꯫ ꯉꯟꯃꯟꯈ꯭ꯔꯦꯗ ꯏꯃꯥꯇꯣꯟ꯫ ꯍꯧꯖꯤꯛꯇꯤ ꯅꯃꯨ ꯇꯥꯏꯕꯪ ꯃꯤꯗꯤ ꯂꯥꯏꯔꯗꯅ ꯄꯣꯝꯕꯤ ꯆꯦꯛꯂꯥ ꯑꯃꯠꯇ ꯐꯥꯎꯕ ꯌꯥꯀꯥꯏꯔꯝꯈꯤꯔꯣꯏ꯫ ꯍꯥꯏ, ꯆꯤꯟꯊꯤꯕꯤ! ꯅꯪꯒꯨꯝꯕꯅꯁꯨ ꯑꯩꯒꯤ ꯆꯤꯟꯊꯛꯇ ꯑꯗꯨꯝꯅ ꯈꯨꯝꯕ ꯅꯇꯤꯛꯂꯥ, ꯍꯥ? ꯅꯪꯒꯤ ꯅꯃꯥ ꯑꯁꯤꯕꯗꯨꯅ ꯑꯗꯨꯝꯅ ꯍꯥꯏꯌꯨ ꯍꯥꯏꯅ ꯇꯥꯛꯄꯤꯔꯛꯄ꯭ꯔꯅꯦꯍꯦ? ꯅꯔꯤꯟꯗꯤ ꯇꯜꯂꯦ ꯍꯥꯏꯅꯤꯡꯗ꯭ꯔꯒ ꯑꯩꯒꯤ ꯆꯤꯟꯊꯛꯇꯁꯨ ꯈꯨꯝꯕ ꯁꯥꯔꯤꯌꯦ꯫ ꯍꯧꯖꯤꯛꯃꯛ ꯍꯧꯒꯠꯂꯒꯅꯦ, ꯁꯨꯃꯥꯡ ꯊꯦꯂꯣꯡꯁꯦ ꯁꯤꯠꯂꯨꯆꯣ ꯆꯠꯂꯣ꯫ ꯏꯃꯥꯇꯣꯟ, ꯏꯃꯥꯇꯣꯟꯒꯤ ꯋꯥꯍꯩꯗꯨ ꯀꯟꯃꯟꯗ꯭ꯔꯥ? ꯂꯥꯏ ꯑꯣꯏꯈ꯭ꯔꯕ ꯏꯃꯥꯕꯨ ꯄꯤꯕꯟ ꯄꯥꯕꯟꯗꯨꯅ ꯆꯩꯕꯗꯤ ꯆꯩꯕꯤꯒꯅꯨꯅꯦ, ꯏꯃꯥꯇꯣꯟ꯫ ꯍꯥꯏ ꯆꯤꯟꯊꯤꯕꯤ, ꯅꯪꯅ ꯑꯗꯨꯃꯥꯏꯅ ꯀꯞꯁꯤꯟ ꯂꯥꯎꯁꯤꯟꯅꯔꯒ ꯑꯩꯅ ꯊꯥꯖꯒꯗꯕ ꯅꯠꯇꯦꯅꯦ꯫ ꯂꯩꯔꯤꯕ ꯌꯨꯝꯁꯤꯒꯤꯅꯅꯦ ꯃꯕꯦꯝꯃꯅꯤ꯫ ꯑꯗꯨꯅ ꯅꯪꯁꯨ ꯑꯩꯅ ꯍꯥꯏꯕ ꯈꯨꯗꯤꯡ ꯂꯣꯏꯅ ꯏꯟꯒꯗꯕꯅꯤ꯫ ꯁꯨꯅꯤꯡꯗꯕꯤꯁꯤꯗꯤ꯫ ꯏꯃꯥꯇꯣꯟ꯫ ꯍꯦ ꯇꯥꯏꯕꯪꯕꯨ ꯁꯦꯝꯕꯤꯔꯤꯕ ꯃꯄꯨ, ꯉꯁꯤ ꯀꯣꯔꯧ ꯅꯣꯡꯖꯥꯗ ꯅꯃꯣꯝ ꯀꯨꯟꯖꯃꯂꯥ ꯑꯩꯍꯥꯛꯅ ꯇꯥꯏꯕꯪꯒꯤ ꯁꯤꯂꯝ ꯁꯤꯟꯊꯥ ꯄꯥꯡꯕꯗ ꯑꯌꯦꯠ ꯈꯨꯔꯧ ꯂꯩꯕꯤꯒꯅꯨꯀꯣ ꯃꯄꯨ꯫ ꯑꯩꯅ ꯁꯨꯃꯥꯡ ꯊꯦꯂꯣꯡꯗꯨ ꯋꯥꯏ ꯁꯤꯠꯇꯣꯛꯂꯨꯁꯨ ꯍꯥꯏꯔꯒ ꯅꯪꯅ ꯅꯃꯥ ꯑꯁꯤꯕꯗꯣ ꯑꯃꯨꯛ ꯈꯨꯔꯨꯝꯗꯨꯅ ꯂꯩꯔꯕ꯭ꯔꯣ ꯍꯥ? ꯍꯩ ꯁꯨꯅꯤꯡꯗꯕꯤ! ꯅꯪ ꯅꯁꯝꯗꯣ ꯐꯣꯏꯒꯦ ꯈꯪꯂꯤꯗꯣ? ꯑꯌꯣ ꯏꯃꯥ! ꯏꯃꯥꯇꯣꯟ! ꯑꯗꯨꯃꯥꯏꯅꯒ ꯀꯞꯁꯤꯟꯅꯔꯒ ꯀꯥꯟꯅꯔꯣꯏꯀꯣ꯫ ꯅꯪ ꯑꯩꯅ ꯊꯣꯛꯂꯛꯄꯗ ꯁꯨꯃꯥꯡ ꯊꯦꯂꯣꯡꯗꯣ ꯁꯤꯠ ꯅꯥꯟꯅ ꯊꯝꯂꯝꯒꯗꯕꯅꯤ꯫ ꯏꯃꯥꯇꯣꯟ! ꯑꯌꯣ ꯏꯃꯥ! ꯈꯪꯕ꯭ꯔꯥ? ꯈꯪꯕ꯭ꯔꯥ ꯅꯪ? ꯅꯃꯣꯝ ꯑꯣꯏꯕꯤ ꯑꯩꯍꯥꯛꯀꯤ ꯁꯝꯂꯥꯡꯗꯣ ꯊꯥꯗꯣꯛꯄꯤꯌꯨꯅꯦ ꯏꯃꯥꯇꯣꯟ꯫ ꯑꯌꯣ ꯏꯃꯥ! ꯏꯃꯥꯇꯣꯟ! ꯑꯗꯨꯅꯤ, ꯂꯝꯀꯦꯠ ꯂꯝꯍꯥꯏꯕꯤ, ꯍꯥꯏꯕ ꯏꯟꯗꯕꯤ ꯑꯣꯏꯔꯗꯤꯅꯦ, ꯆꯩ ꯆꯥꯕ ꯍꯥꯏꯁꯦ ꯃꯁꯥꯅ ꯑꯗꯨꯝ ꯇꯥꯕꯅꯤ꯫ ꯏꯃꯥꯇꯣꯟ! ꯏꯃꯥꯇꯣꯟꯒꯤ ꯃꯤꯑꯣꯠ ꯃꯤꯅꯩꯁꯤꯗꯤ ꯑꯣꯟꯊꯣꯛꯅꯁꯨ ꯇꯝꯊꯤꯗꯀꯣ ꯏꯃꯥꯇꯣꯟ꯫ ꯍꯥꯗ ꯄꯟꯊꯧ ꯑꯄꯣꯛꯄ, ꯅꯃꯣꯝ ꯑꯣꯏꯕꯤ ꯑꯩꯍꯥꯛꯇꯤ ꯏꯃꯥꯇꯣꯟꯒꯤ ꯃꯤꯑꯣꯠ ꯃꯤꯅꯩꯗ ꯌꯥꯝꯅ ꯋꯥꯔꯦꯗ꯫ ꯅꯆꯥꯒꯤ ꯑꯋꯥꯕꯁꯦ ꯎꯕꯤꯗꯨꯅ ꯏꯌꯨꯝ ꯃꯣꯡꯕ ꯏꯔꯥꯟꯌꯥꯏꯗ ꯍꯜꯋꯥꯏꯔꯛꯂꯣꯒꯕ ꯑꯄꯣꯛꯄ꯫ ꯇꯥꯎ, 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 ꯑꯇꯥꯕꯁꯨ ꯇꯥꯎ, ꯇꯥꯗꯕꯁꯨ ꯇꯥꯍꯧꯔꯣ꯫ ꯂꯝꯂꯦꯟ ꯀꯣꯏꯔꯦꯟꯇꯥꯛꯇ ꯁꯥ ꯀꯩꯖꯥꯎ ꯑꯃ ꯊꯣꯔꯛꯂꯦ꯫ ꯀꯩ ꯑꯁꯤꯅ ꯁꯥ ꯁꯟ ꯁꯣꯛꯄ ꯍꯧꯔꯛꯂꯦ꯫ ꯃꯔꯝ ꯑꯗꯨꯅ ꯂꯣꯛꯇꯥꯛ ꯄꯥꯠꯇ ꯅꯥꯏꯇꯣꯝ ꯀꯅꯥ ꯑꯦꯟꯁꯥꯡ ꯅꯥꯄꯤ, ꯌꯦꯂꯥꯡ ꯀꯦꯡꯒꯣꯏ, ꯂꯣꯛꯂꯩ ꯄꯨꯜꯂꯩ ꯊꯤꯕ ꯆꯠꯄꯤꯒꯅꯨ꯫ ꯀꯔꯤꯒꯨꯝꯕ ꯁꯥꯝꯕ ꯀꯩ ꯑꯗꯨ ꯊꯦꯡꯅꯔꯕꯗꯤ ꯈꯨꯗꯣꯡꯊꯤꯕ ꯅꯪꯒꯅꯤ꯫ ꯑꯍꯜ ꯂꯃꯟ ꯑꯣꯏꯕꯁꯤꯡꯅ ꯏꯆꯥ ꯏꯁꯨ ꯆꯦꯛꯁꯤꯟꯅ ꯁꯦꯟꯅꯕꯤꯌꯨ꯫ ꯁꯥꯝꯕ ꯀꯩꯖꯥꯎ ꯑꯁꯤ ꯍꯦꯛ ꯐꯥꯗ꯭ꯔꯤ ꯐꯥꯎꯕꯗꯤ ꯃꯤꯌꯥꯝꯅ ꯄꯥꯠꯂꯣꯝꯗ ꯊꯣꯛꯄꯤꯔꯛꯀꯅꯨ ꯍꯥꯏꯅ ꯏꯅꯤꯡꯊꯧꯅ ꯂꯩꯕꯥꯛ ꯃꯤꯌꯥꯝꯗ ꯄꯥꯎꯖꯦꯜ ꯑꯁꯤ ꯊꯥꯔꯛꯂꯤ꯫ ꯇꯥꯎ, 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 ꯇꯥꯗꯕꯁꯨ ꯇꯥꯎ, ꯑꯇꯥꯕꯁꯨ ꯇꯥꯍꯧꯔꯣ꯫ ꯂꯣꯛꯇꯥꯛ ꯃꯄꯥꯟꯗ ꯀꯩꯖꯥꯎ ꯑꯃ ꯊꯣꯛꯂꯦ ꯍꯥꯏꯔꯤꯁꯦ ꯇꯥꯟ ꯐꯅ ꯑꯗꯨꯝ ꯆꯥꯔꯦ꯫ ꯀꯨꯟꯖꯃꯂꯥꯗꯅꯦ, ꯌꯦꯂꯥꯡ ꯀꯦꯡꯉꯣꯏ ꯍꯦꯛꯂꯨꯆꯣ ꯍꯥꯏꯅ ꯍꯦꯛꯇ ꯊꯥꯔꯒꯦ꯫ ꯀꯔꯤꯒꯨꯝꯕ ꯁꯥꯝꯕ ꯀꯩ ꯑꯗꯨ ꯊꯦꯡꯅꯔꯕꯗꯤ ꯈꯨꯗꯣꯡꯊꯤꯕ ꯅꯪꯒꯅꯤ꯫ ꯑꯍꯜ ꯂꯃꯟ ꯑꯣꯏꯕꯁꯤꯡꯅ ꯏꯆꯥ ꯏꯁꯨ ꯆꯦꯛꯁꯤꯟꯅ ꯁꯦꯟꯅꯕꯤꯌꯨ꯫ ꯁꯥꯝꯕ ꯀꯩꯖꯥꯎ ꯑꯁꯤ ꯍꯦꯛ ꯐꯥꯗ꯭ꯔꯤ ꯐꯥꯎꯕꯗꯤ ꯃꯤꯌꯥꯝꯅ ꯄꯥꯠꯂꯣꯝꯗ ꯊꯣꯛꯄꯤꯔꯛꯀꯅꯨ ꯍꯥꯏꯅ ꯏꯅꯤꯡꯊꯧꯅ ꯂꯩꯕꯥꯛ ꯃꯤꯌꯥꯝꯗ ꯄꯥꯎꯖꯦꯜ ꯑꯁꯤ ꯊꯥꯔꯛꯂꯤ꯫ ꯇꯥꯎ, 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 ꯇꯥꯗꯕꯁꯨ ꯇꯥꯎ, ꯑꯇꯥꯕꯁꯨ ꯇꯥꯍꯧꯔꯣ꯫ ꯁꯥꯝꯕ ꯀꯩꯖꯥꯎ ꯑꯗꯨ ꯊꯦꯡꯅꯗꯅꯅꯦ, ꯂꯣꯛꯇꯥꯛ ꯃꯄꯥꯟꯗ ꯍꯦꯛ ꯆꯥꯊꯣꯛꯈ꯭ꯔꯗꯤꯅꯦ, ꯑꯩꯗꯤ ꯑꯣꯟꯊꯣꯛꯅ ꯅꯨꯡꯉꯥꯏꯈ꯭ꯔꯅꯤꯗꯀꯣ꯫ ꯀꯥꯟꯅꯗꯦ, ꯀꯨꯟꯖꯃꯂꯥꯗ ꯊꯦꯝꯂꯒ ꯌꯦꯂꯥꯡ ꯀꯦꯡꯉꯣꯏ ꯍꯦꯛꯄ ꯍꯦꯛꯇ ꯊꯥꯔꯒꯦ꯫ ꯃꯥꯅ ꯆꯥꯛ ꯊꯣꯡꯒꯗꯧꯕꯒꯤ ꯁꯦꯝ ꯁꯥꯔꯤꯉꯩꯁꯤꯗ ꯄꯥꯈꯣꯟ ꯁꯤꯍꯧꯔꯒꯦ꯫ ꯍꯥꯏ, ꯀꯨꯟꯖꯃꯂꯥ, ꯌꯦꯡꯉꯣ ꯍꯩ, ꯏꯆꯥꯁꯤꯗꯤꯅꯦ, ꯏꯃꯥ ꯆꯥꯛ ꯊꯣꯡꯕꯤꯔꯒꯦ꯫ ꯅꯪꯅꯦ, ꯂꯩꯀꯥꯏꯒꯤ ꯅꯆꯦ ꯅꯅꯦꯝꯁꯤꯡꯅꯅꯦ, ꯄꯥꯠꯇ ꯏꯟꯁꯥꯡ ꯅꯥꯄꯤ ꯊꯤꯕ ꯆꯠꯂꯤꯕꯁꯦ, ꯃꯈꯣꯏꯒꯤ ꯃꯇꯨꯡ ꯏꯟꯅꯗꯨꯅ ꯄꯥꯠꯇ ꯆꯠꯂꯨꯆꯣ꯫ ꯉꯁꯤꯗꯤꯅꯦ, ꯏꯃꯥ ꯏꯆꯥ ꯉꯥꯐꯛꯀ ꯀꯦꯡꯉꯣꯏꯒꯅꯦ, ꯀꯥꯡꯁꯣꯏ ꯊꯣꯡꯗꯨꯅ ꯆꯥꯁꯤꯗꯣ꯫ ꯆꯥꯈꯤꯗꯕꯁꯨ ꯀꯨꯏꯔꯦ꯫ ꯑꯗꯣ ꯅꯪꯕꯨ ꯄꯥꯠꯇ ꯏꯟꯁꯥꯡ ꯈꯔ ꯍꯦꯛꯂꯨꯆꯣꯗꯅ꯫ ꯅꯪꯕꯨ ꯇꯟꯕ꯭ꯔꯅꯦ? ꯏꯆꯥꯅ ꯇꯜꯂꯁꯨ ꯀꯥꯏꯗꯦꯗ꯫ ꯇꯟꯗꯦꯗ ꯏꯃꯥꯇꯣꯟ, ꯅꯃꯣꯝ ꯆꯠꯆꯔꯨꯒꯦ꯫ ꯏꯃꯥꯇꯣꯟꯅ ꯆꯥꯅꯤꯡꯕ ꯏꯟꯁꯥꯡꯗꯣ ꯑꯗꯨꯝ ꯊꯣꯡꯂꯁꯤ꯫ ꯉꯁꯤ ꯍꯥꯏꯕ ꯅꯨꯃꯤꯠ ꯑꯁꯤꯗꯒꯤꯅꯦ, ꯑꯩ ꯂꯥꯏꯕꯛ ꯐꯕꯤ ꯑꯣꯏꯔꯒꯗꯕꯅꯤ꯫ ꯃꯁꯤꯒꯤ ꯀꯨꯟꯖꯃꯂꯥ ꯍꯥꯏꯕꯁꯦ ꯍꯦꯛ ꯁꯤꯗ꯭ꯔꯤ ꯐꯥꯎꯕ ꯑꯩꯁꯦ ꯅꯨꯡꯉꯥꯏꯐꯝ ꯁꯨꯛꯈꯪ ꯍꯦꯛ ꯈꯪꯂꯔꯣꯏꯗꯕꯅꯤ꯫ ꯈꯣꯏꯔꯦꯟꯇꯥꯛꯀꯤ ꯀꯩꯖꯥꯎ ꯑꯗꯨꯅꯅꯦ, ꯉꯁꯤꯗꯤ ꯃꯥꯕꯨ ꯁꯣꯏꯗꯅ ꯁꯦꯠ ꯁꯦꯠꯇꯨꯅ ꯆꯥꯔꯅꯤꯗꯣ꯫ ꯑꯩꯅ ꯌꯦꯂꯥꯡ ꯀꯦꯡꯉꯣꯏ ꯍꯦꯛꯄ ꯂꯥꯛꯂꯤꯕꯁꯤ ꯏꯊꯟꯇ ꯉꯥꯏꯗꯧꯔꯤꯕ꯭ꯔꯥ? ꯁꯃꯥ ꯂꯦꯡꯃꯥꯟꯅꯕꯤ ꯇꯥꯔꯣꯏ ꯈꯔ ꯊꯦꯡꯅꯔꯕꯗꯤ ꯐꯈ꯭ꯔꯅꯤꯗꯀꯣ ꯇꯧꯔꯤꯁꯦ꯫ ꯍꯣ ꯏꯇꯥ ꯀꯨꯟꯖꯃꯂꯥ, ꯏꯇꯥꯅ ꯅꯗꯣꯝ ꯏꯊꯟꯇ ꯌꯦꯂꯥꯡ ꯀꯦꯡꯉꯣꯏ ꯍꯦꯛꯄ ꯂꯥꯛꯄꯗꯨ ꯎꯕꯗ ꯅꯨꯡꯉꯥꯏꯇꯗꯨꯅ ꯏꯇꯥꯕꯨ ꯉꯥꯏꯔꯝꯕꯅꯦ꯫ ꯑꯩꯕꯨ ꯅꯨꯡꯁꯤꯕꯤꯗꯨꯅ ꯏꯇꯥꯈꯣꯏꯅ ꯉꯥꯏꯕꯤꯔꯝꯕꯁꯦ ꯑꯩꯒꯤꯗꯤ ꯂꯥꯏꯕꯛ ꯐꯕꯅꯤ꯫ ꯉꯁꯤꯗꯤ ꯏꯃꯥꯇꯣꯟꯅ ꯌꯦꯂꯥꯡ ꯀꯦꯡꯉꯣꯏꯒ ꯉꯥꯐꯛꯀ ꯊꯣꯡꯕ ꯆꯥꯅꯤꯡꯉꯦ ꯍꯥꯏꯗꯨꯅ ꯑꯩ ꯊꯣꯛꯂꯛꯄꯅꯤ꯫ ꯑꯗꯣ ꯏꯇꯥꯈꯣꯏ, ꯏꯇꯥꯈꯣꯏꯒ ꯃꯐꯝ ꯆꯥꯕ ꯌꯦꯡꯂꯒ ꯌꯦꯂꯥꯡ ꯀꯦꯡꯉꯣꯏꯗꯣ ꯄꯨꯟꯅ ꯑꯗꯨꯝ ꯍꯦꯛꯃꯤꯟꯅꯔꯁꯤꯗꯣ ꯏꯇꯥ꯫ ꯏꯇꯥ, ꯉꯁꯤꯒꯤꯗꯤ ꯑꯩꯈꯣꯏ ꯌꯦꯂꯥꯡ ꯀꯦꯡꯉꯣꯏ ꯍꯦꯛꯄ ꯂꯣꯏꯔꯦ꯫ ꯑꯗꯣ ꯏꯇꯥ, ꯈꯣꯏꯔꯦꯟ ꯇꯛꯇꯥ ꯀꯩꯖꯥꯎ ꯑꯃ ꯊꯣꯛꯑꯦ ꯍꯥꯏꯔꯤꯁꯤ ꯏꯇꯥꯗꯤ ꯇꯥꯗ꯭ꯔꯤꯕꯔꯥ? ꯏꯁ, ꯑꯣꯟꯊꯣꯛꯅ ꯀꯤꯖꯔꯦꯗ ꯏꯇꯥ꯫ ꯈꯣꯏꯔꯦꯟ ꯇꯥꯛꯇ ꯀꯩ ꯊꯣꯛꯑꯦ ꯍꯥꯏꯕꯒꯤ ꯄꯥꯎꯗꯤ ꯑꯩꯗꯤ ꯇꯥꯗ꯭ꯔꯤꯗꯣ ꯏꯇꯥ꯫ ꯑꯗꯣ ꯏꯇꯥ, ꯋꯥꯔꯕꯁꯨ ꯋꯥꯅ ꯏꯇꯥꯍꯣꯏ ꯉꯥꯏꯍꯥꯛ ꯉꯥꯏꯕꯤꯔꯣ꯫ ꯑꯩꯁꯨ ꯌꯦꯂꯥꯡ ꯀꯦꯡꯉꯣꯏꯁꯦ ꯈꯔ ꯍꯦꯛꯈꯤꯒꯦ꯫ ꯑꯗꯨꯒ ꯏꯇꯥꯈꯣꯏꯒ ꯄꯨꯟꯅ ꯃꯣꯡꯕ ꯏꯔꯥꯟꯌꯥꯏꯗ ꯍꯟꯃꯤꯟꯅꯔꯁꯤꯗꯣ꯫ ꯏꯇꯥ, ꯑꯩꯈꯣꯏꯗꯤ ꯌꯨꯝꯗꯒꯤ ꯊꯣꯛꯂꯛꯄ ꯀꯨꯏꯔꯦꯗꯣ꯫ ꯌꯨꯝꯗ ꯏꯃꯥꯅ ꯆꯥꯛ ꯊꯣꯡꯅꯅꯕ ꯁꯦꯝ ꯁꯥꯍꯧꯔꯕꯅꯦ꯫ ꯍꯧꯖꯤꯛ ꯍꯦꯛꯄ ꯌꯦꯂꯥꯡ ꯀꯦꯡꯉꯣꯏꯁꯤ ꯄꯤꯍꯧꯗ꯭ꯔꯕꯗꯤ ꯏꯃꯥꯅ ꯁꯣꯏꯗꯅ ꯆꯩꯔꯅꯤ꯫ ꯑꯗꯨꯅ ꯏꯇꯥ, ꯋꯥꯔꯧꯕ ꯌꯥꯗꯦ꯫ ꯉꯁꯤꯗꯤ ꯑꯩꯈꯣꯏ ꯈꯔ ꯍꯜꯂꯝꯃꯒꯦꯀꯣ꯫ ꯍꯌꯦꯡꯃꯨꯛ ꯑꯃꯨꯛ ꯄꯨꯟꯅ ꯍꯦꯛꯃꯤꯟꯅꯔꯁꯤ ꯏꯇꯥ꯫ ꯐꯔꯦ ꯑꯗꯨꯗꯤ ꯏꯇꯥꯈꯣꯏ, ꯑꯩ ꯉꯥꯏꯍꯥꯛ ꯂꯩꯍꯧꯈꯤꯒꯦꯀꯣ꯫ ꯑꯩꯁꯨ ꯀꯨꯏꯅ ꯄꯠꯌꯥꯁꯤꯗ ꯂꯩꯕ ꯌꯥꯗꯦ꯫ ꯈꯣꯏꯔꯦꯟ ꯇꯥꯛꯀꯤ ꯀꯩꯖꯥꯎꯗꯣ ꯀꯣꯏꯆꯠ ꯆꯠꯂꯝꯒꯅꯤ꯫ ꯂꯣꯛꯇꯥꯛ ꯃꯄꯥꯟ ꯑꯁꯣꯝꯗ ꯂꯥꯛꯂꯕꯗꯤ ꯀꯩꯖꯥꯎꯗꯣ ꯁꯣꯏꯗꯅ ꯊꯦꯡꯅꯕ ꯇꯥꯔꯦ꯫ ꯏ, ꯀꯨꯟꯖꯃꯂꯥꯁꯤꯗꯤ ꯃꯇꯨ ꯅꯥꯝꯃ ꯇꯦꯛꯇꯅ ꯍꯜꯂꯛꯏꯅꯦꯁꯦ꯫ ꯑꯩꯗꯤ ꯈꯣꯏꯔꯦꯟ ꯇꯥꯛꯀꯤ ꯀꯩꯖꯥꯎꯗꯨꯅ ꯃꯥꯕꯨ ꯁꯣꯏꯗꯅ ꯁꯦꯠ ꯁꯦꯠꯇꯨꯅ ꯆꯥꯔꯝꯂꯅꯤ ꯍꯥꯏꯗꯨꯅ ꯑꯣꯟꯊꯣꯛꯅ ꯍꯔꯥꯎꯔꯝꯂꯤꯕꯅꯤꯅꯦ꯫ ꯏꯃꯥꯇꯣꯟ, ꯏꯃꯥꯇꯣꯟꯅ ꯆꯥꯅꯤꯡꯉꯦ ꯍꯥꯏꯕ ꯌꯦꯂꯥꯡ ꯀꯦꯡꯉꯣꯏꯗꯣ ꯅꯃꯣꯝꯅ ꯄꯨꯖꯔꯛꯂꯦ꯫ ꯃꯥꯅ ꯍꯦꯛꯂꯛꯂꯤꯕ ꯏꯟꯁꯥꯡ ꯑꯁꯦ ꯄꯥꯝꯗꯦ ꯍꯥꯏꯖꯤꯜꯂꯒ ꯍꯧꯖꯤꯛꯃꯛ ꯈꯣꯏꯔꯦꯟꯇꯥꯛꯂꯣꯝꯗ ꯏꯟꯁꯥꯡ ꯍꯦꯛꯄ ꯑꯃꯨꯛ ꯊꯥꯔꯒꯦ꯫ ꯀꯗꯥꯏ ꯀꯗꯥꯏ? ꯅꯪꯅ ꯍꯦꯛꯂꯛꯄ ꯌꯦꯂꯥꯡ ꯀꯦꯡꯉꯣꯏꯗꯣ ꯑꯩ ꯑꯃꯨꯛꯇ ꯌꯦꯡꯒꯦ꯫ ꯏꯁ! ꯍꯦ! ꯃꯤꯅꯥꯏ ꯅꯨꯄꯤ! ꯁꯤꯗꯤ ꯅꯣꯏꯒꯤ ꯅꯃꯥ ꯑꯁꯤꯕꯗꯨꯗ ꯄꯤꯖꯔꯨꯆꯣ ꯆꯠꯂꯣ! ꯏꯃꯥꯇꯣꯟ, ꯀꯔꯤ ꯑꯁꯣꯏꯕ ꯌꯥꯎꯔꯕꯒꯦ? ꯁꯤꯗꯒꯤ ꯍꯦꯟꯅ ꯐꯕ ꯌꯦꯂꯥꯡ ꯀꯦꯡꯉꯣꯏꯗꯤ ꯂꯩꯍꯧꯗ꯭ꯔꯦꯗꯣ ꯏꯃꯥꯇꯣꯟ꯫ ꯍꯩ ꯆꯤꯟꯊꯤꯕꯤ! ꯅꯆꯤꯟꯗꯣ ꯈꯨꯝꯂꯛꯀꯅꯨꯅꯦ! ꯅꯪꯅ ꯍꯦꯛꯂꯛꯂꯤꯕꯁꯤꯡꯁꯤꯗꯤꯅꯦ, ꯂꯤꯃꯟꯕꯅ ꯆꯥꯕ ꯌꯥꯔꯣꯏꯅꯦ! ꯍꯧꯖꯤꯛꯃꯛ ꯆꯠꯇꯨꯅꯅꯦ, ꯌꯦꯂꯥꯡ ꯀꯦꯡꯉꯣꯏ ꯃꯅꯥ ꯑꯅꯧꯕꯗꯣ ꯍꯦꯛꯂꯨꯆꯣ ꯆꯠꯂꯣ! ꯏꯃꯥꯇꯣꯟ, ꯉꯁꯤꯒꯤꯗꯤ ꯄꯥꯡꯅꯕ ꯆꯥꯔꯁꯤ꯫ ꯑꯩ ꯍꯌꯦꯡ ꯑꯣꯏꯅ ꯆꯠꯆꯔꯒꯦ꯫ ꯈꯣꯏꯔꯦꯟꯇꯥꯛꯇ ꯀꯩꯖꯥꯎ ꯑꯃ ꯊꯣꯛꯂꯦ ꯍꯥꯏ꯫ ꯑꯗꯨꯒꯤꯁꯨ ꯃꯊꯛꯇ ꯍꯧꯖꯤꯛꯇꯤ ꯂꯩꯀꯥꯏꯒꯤ ꯏꯃꯥꯟꯅꯕꯤꯁꯤꯡꯁꯨ ꯃꯌꯨꯝꯗ ꯂꯣꯏꯅ ꯍꯟꯅꯈ꯭ꯔꯦ꯫ ꯑꯩ ꯏꯇꯣꯝꯇ ꯉꯥꯏꯔꯅꯤꯌꯦ, ꯏꯃꯥꯇꯣꯟ꯫ ꯍꯥꯏ! ꯅꯪꯉꯣꯟꯗ ꯀꯅꯥꯅꯅꯦ ꯈꯣꯏꯔꯦꯟꯇꯥꯛꯇ ꯀꯩ ꯊꯣꯛꯂꯦ ꯍꯥꯏꯔꯤꯕꯅꯣ, ꯍꯥ? ꯃꯗꯨꯒꯤ ꯄꯥꯎꯗꯣ ꯑꯩ ꯇꯥꯗꯦ, ꯈꯪꯗꯦꯀꯣ꯫ ꯅꯔꯤꯟꯗꯤ ꯇꯜꯂꯒ ꯑꯗꯨꯃꯥꯏꯅ ꯅꯆꯤꯟ ꯊꯤꯕꯗꯣ ꯑꯩ ꯇꯥꯅꯤꯡꯗꯦꯀꯣ꯫ ꯉꯁꯤ ꯑꯌꯨꯛ ꯅꯤꯡꯊꯧꯒꯤ ꯂꯥꯟꯃꯤꯁꯤꯡ ꯁꯒꯣꯜ ꯄꯥꯎ ꯂꯥꯛꯂꯝꯃꯤ ꯍꯥꯏ꯫ ꯑꯩ ꯄꯥꯝꯕ ꯀꯩꯔꯦꯜ ꯀꯩꯖꯥꯎꯗꯣ ꯌꯥꯝꯅ ꯀꯤꯖꯩꯌꯦ, ꯏꯃꯥꯇꯣꯟ꯫ ꯌꯥꯔꯗꯤ ꯑꯩ ꯍꯌꯦꯡ ꯏꯃꯥꯟꯅꯕꯤꯁꯤꯡ ꯊꯣꯛꯂꯛꯄ ꯃꯇꯝꯗ ꯃꯈꯣꯏꯒ ꯄꯨꯟꯅ ꯆꯠꯆꯒꯦꯕ, ꯏꯃꯥꯇꯣꯟ꯫ ꯍꯦ ꯆꯤꯟꯊꯤꯕꯤ! ꯅꯪꯕꯨ ꯑꯗꯨꯃꯥꯏꯅ ꯑꯩꯒꯤ ꯆꯤꯟꯊꯛꯇ ꯈꯨꯝꯃꯨ ꯍꯥꯏꯅ ꯅꯣꯏꯒꯤ ꯅꯃꯥ ꯑꯁꯤꯕꯗꯨꯅ ꯇꯥꯛꯂꯛꯄ꯭ꯔꯅꯦ ꯍꯦ? ꯈꯪꯕ꯭ꯔꯥ ꯅꯪ? ꯑꯌꯣ ꯏꯃꯥ, ꯏꯃꯥꯇꯣꯟ꯫ ꯍꯦ, ꯅꯪ ꯍꯧꯖꯤꯛꯃꯛ ꯆꯠꯂꯒꯅꯦ, ꯌꯦꯂꯥꯡ ꯀꯦꯡꯉꯣꯏꯗꯣ ꯑꯃꯨꯛꯀ ꯍꯦꯛꯂꯨꯆꯣ ꯆꯠꯂꯣ꯫ ꯏꯃꯥꯇꯣꯟ꯫ ꯍꯟꯗꯛꯀ ꯍꯥꯏꯕ ꯏꯟꯗ꯭ꯔꯗꯤꯅꯦ, ꯅꯪ ꯑꯩꯕꯨ ꯐꯠꯇꯦ ꯍꯥꯏꯅꯨꯀꯣ꯫ ꯍꯥꯗ ꯄꯟꯊꯧ ꯑꯄꯣꯛꯄ, ꯅꯆꯥꯗꯤ ꯏꯃꯥꯇꯣꯟꯒꯤ ꯃꯤꯑꯣꯠ ꯃꯤꯅꯩ ꯈꯥꯡꯕꯗ ꯋꯥꯔꯦꯗꯀꯣ ꯄꯟꯊꯧ꯫ ꯑꯩꯅ ꯌꯦꯂꯥꯡ ꯀꯦꯡꯉꯣꯏ ꯍꯦꯛꯄ ꯊꯣꯔꯛꯂꯤꯕ ꯄꯨꯡꯐꯝꯁꯤ ꯑꯣꯟꯊꯣꯛꯅ ꯃꯇꯥꯡ ꯆꯥꯈꯤꯗ꯭ꯔꯦꯗ꯫ ꯈꯣꯏꯔꯦꯟꯇꯥꯛꯀꯤ ꯄꯥꯝꯕ ꯀꯩꯔꯦꯜ ꯀꯩꯖꯥꯎꯗꯨ ꯊꯣꯛꯂꯦ ꯇꯥꯕꯗꯒꯤ ꯄꯥꯠꯌꯥ ꯑꯁꯤꯗ ꯀꯅꯥꯁꯨ ꯌꯦꯂꯥꯡ ꯀꯦꯡꯉꯣꯏ ꯍꯦꯛꯄ ꯊꯣꯛꯅꯔꯛꯈꯤꯗ꯭ꯔꯦ꯫ ꯑꯩꯅ ꯌꯦꯂꯥꯡ ꯀꯦꯡꯉꯣꯏ ꯍꯦꯛꯇꯅ ꯌꯨꯝꯗ ꯍꯜꯂꯕꯗꯤ ꯍꯣꯔꯦꯟ ꯏꯃꯥꯇꯣꯟꯅ ꯑꯩꯕꯨ ꯃꯤꯅꯨꯡꯁꯤ ꯌꯥꯎꯗꯅ ꯑꯃꯨꯛ ꯑꯣꯠꯄꯤꯔꯅꯤ꯫ ꯁ꯭ꯋꯥꯏꯁꯤꯗꯤ ꯉꯁꯥꯏ ꯏꯇꯥꯍꯣꯏ ꯃꯌꯥꯝꯅ ꯂꯣꯏꯅ ꯍꯦꯛꯈ꯭ꯔꯕꯅꯤ꯫ ꯃꯐꯝꯁꯤꯗ ꯌꯦꯂꯥꯡ ꯀꯦꯡꯉꯣꯏ ꯃꯅꯥ ꯑꯅꯧꯕꯗꯤ ꯂꯩꯔꯔꯣꯏ꯫ ꯑꯩ ꯃꯐꯝ ꯑꯁꯤ ꯍꯣꯡꯗꯣꯛꯂꯒꯦ꯫ ꯃꯐꯝ ꯆꯥꯕ ꯑꯃ ꯌꯦꯡꯂꯒ ꯑꯃꯨꯛ ꯍꯦꯛꯂꯨꯔꯒꯦ꯫ ꯃꯐꯝꯁꯤꯗꯤ ꯑꯇꯣꯞꯄꯅ ꯑꯦꯟꯁꯥꯡ ꯍꯦꯛꯂꯝꯈꯤꯔꯣꯏ꯫ ꯃꯐꯝꯁꯤꯗ ꯍꯧꯔꯤꯕ ꯌꯦꯂꯥꯡ ꯀꯦꯡꯉꯣꯏꯁꯤꯡꯁꯤꯗꯤ ꯑꯣꯟꯊꯣꯛꯅꯁꯨ ꯐꯖꯈ꯭ꯔꯦꯗ꯫ ꯏꯁ, ꯃꯐꯝ ꯑꯁꯤꯗꯤ ꯑꯣꯟꯊꯣꯛꯅꯁꯨ ꯁꯣꯡꯈ꯭ꯔꯦꯗ꯫ ꯑꯩ ꯌꯦꯂꯥꯡ ꯀꯦꯡꯉꯣꯏꯁꯤꯡꯁꯦ ꯈꯔ ꯊꯨꯅ ꯍꯦꯛꯂꯒ ꯈꯣꯡꯂꯩ ꯊꯨꯅ ꯍꯟꯈꯤꯅꯕ ꯇꯧꯔꯒꯦ꯫ ꯀꯩꯔꯦꯜ ꯀꯩꯖꯥꯎ ꯑꯗꯨ ꯃꯐꯝꯁꯤꯗ ꯌꯧꯔꯛꯂꯣꯏ ꯍꯥꯏꯅꯤꯡꯉꯥꯏ ꯂꯩꯇꯦ꯫ ꯇꯥꯟꯖꯥꯁꯤꯗ ꯂꯥꯏꯖ ꯏꯈꯧꯁꯨ ꯀꯟꯅ ꯂꯥꯡꯂꯛꯂꯦ ꯇꯧꯔꯤꯁꯦ꯫ ꯏꯁ! ꯄꯂꯦꯝ ꯏꯃꯥ ꯄꯣꯛꯄꯤ! ꯄꯥꯝꯕ ꯀꯩꯔꯦꯜ ꯀꯩꯖꯥꯎ ꯑꯁꯤꯗꯤ ꯑꯩꯒꯤ ꯏꯃꯥꯡꯗ ꯂꯦꯞꯂꯔꯦꯗꯅ ꯇꯧꯔꯤꯁꯤꯗꯤ꯫ ꯑꯩ ꯀꯔꯤ ꯇꯧꯒꯅꯤ? ꯑꯩ ꯀꯔꯤ ꯇꯧꯒꯅꯤ? ꯍꯧꯖꯤꯛ ꯑꯩꯅ ꯊꯋꯥꯏ ꯍꯤꯡꯅꯕ ꯆꯦꯜꯂꯕꯁꯨ ꯀꯔꯤ ꯀꯥꯟꯅꯔꯨꯅꯤ? ꯏꯃꯥꯇꯣꯟꯒꯤ ꯃꯤꯑꯣꯠ ꯃꯤꯅꯩ ꯈꯥꯡꯗꯨꯅ ꯂꯩꯒꯗꯕꯒꯤ ꯁꯔꯨꯛꯄꯨꯗꯤ ꯄꯥꯝꯕ ꯀꯩꯔꯦꯜ ꯑꯁꯤꯒꯤ ꯃꯆꯤꯟꯖꯥꯛ ꯑꯣꯏꯅ ꯑꯣꯏꯈꯤꯕꯅ ꯍꯦꯟꯅ ꯑꯗꯨꯝ ꯐꯔꯦꯗ꯫ ꯍꯥꯗ ꯄꯥꯝꯕ ꯀꯩꯔꯦꯜ ꯀꯩꯖꯥꯎꯋꯣ, ꯅꯪ ꯑꯩꯒꯤ ꯑꯋꯥꯕꯁꯦ ꯀꯣꯛꯍꯜꯂꯔꯣ ꯂꯥꯎ꯫ ꯑꯩꯒꯤ ꯏꯁꯥꯗꯒꯤ ꯆꯦꯟꯊꯔꯛꯄ ꯏꯈꯦꯡ ꯑꯁꯤꯅ ꯅꯪꯒꯤ ꯏꯈꯧ ꯂꯥꯡꯕ ꯑꯗꯣ ꯀꯣꯛꯍꯟꯖꯔꯣ ꯂꯥꯎ꯫ ꯑꯩꯒꯤ ꯍꯛꯆꯥꯡꯒꯤ ꯁꯥꯗꯣꯡ ꯑꯁꯤꯅ ꯅꯪꯒꯤ ꯑꯔꯥꯝ ꯈꯧꯔꯥꯡꯕ ꯑꯗꯣ ꯀꯣꯛꯍꯟꯖꯔꯣ ꯂꯥꯎ꯫ ꯂꯥꯎ ꯄꯥꯝꯕ ꯀꯩꯔꯦꯜ, ꯀꯨꯟꯖꯃꯂꯥ ꯑꯩꯍꯥꯛꯄꯨ ꯁꯔꯥꯛ ꯇꯝꯂꯔꯣ ꯂꯥꯎ꯫ ꯏꯃꯥ! ꯏꯁ, ꯀꯔꯤ ꯃꯇꯧꯅꯣꯅꯦ ꯇꯧꯔꯤꯁꯤꯕꯣ? ꯍꯟꯗꯛ ꯃꯔꯛꯁꯤ ꯃꯪ ꯍꯥꯒ ꯅꯨꯡꯉꯥꯏꯇꯕꯅꯦ꯫ ꯀꯔꯤ ꯊꯣꯛꯂꯒꯕ? ꯉꯁꯤꯁꯨ ꯑꯩꯒꯤ ꯈꯨꯝꯂꯦꯟ ꯃꯪꯂꯥꯟꯆꯥꯗ ꯏꯃꯣꯝ ꯀꯨꯟꯖꯃꯂꯥꯗꯣ ꯃꯄꯥ ꯑꯩꯕꯨ ꯀꯧꯗꯨꯅ ꯇꯦꯡꯊꯥꯗꯨꯅ ꯀꯞꯂꯝꯃꯤꯅꯦ ꯏꯆꯥꯗꯣ꯫ ꯑꯩ ꯄꯟꯊꯕ ꯌꯥꯗ꯭ꯔꯦ꯫ ꯑꯩꯒꯤ ꯄꯥꯏꯃ ꯄꯨꯛꯅꯤꯡꯁꯦ ꯆꯤꯡꯅꯕ ꯃꯌꯥꯝꯅ ꯂꯥꯡꯒꯣꯏ ꯆꯜꯂꯦꯗꯣ꯫ ꯑꯩ ꯍꯧꯖꯤꯛꯃꯛ ꯃꯣꯡꯕ ꯏꯔꯥꯟꯋꯥꯏꯗ ꯈꯣꯡꯗꯣꯏꯅꯕ ꯇꯧꯔꯒꯦ꯫ ꯀꯔꯤ ꯑꯅꯧꯕ ꯄꯥꯎ ꯂꯩꯒꯦꯅꯦ, ꯏꯕꯦꯝꯃ? ꯑꯩꯗꯤ ꯀꯩꯔꯦꯜ ꯀꯩꯖꯥꯎ ꯑꯗꯨ ꯀꯤꯕꯗꯒꯤ ꯀꯣꯟꯊꯣꯡ ꯃꯥꯡꯕ ꯂꯥꯟꯗ꯭ꯔꯕꯅꯤꯅꯦ꯫ ꯇꯥꯗ, ꯈꯣꯏꯔꯦꯟꯇꯥꯛꯀꯤ ꯀꯩꯔꯦꯜ ꯀꯩꯖꯥꯎꯗꯨꯅꯅꯦ, ꯀꯨꯟꯖꯃꯂꯥ ꯀꯧꯕꯤ ꯅꯨꯄꯤ ꯃꯆꯥ ꯑꯃ ꯁꯔꯥꯛ ꯇꯝꯈ꯭ꯔꯦ ꯍꯥꯏꯔꯤꯅꯦ, ꯇꯥꯗ꯫ ꯄꯥꯎꯁꯦ ꯇꯥꯕꯗ ꯑꯣꯟꯊꯣꯛꯅꯁꯨ ꯅꯨꯡꯉꯥꯏꯈꯤꯗ꯭ꯔꯦ꯫ ꯀꯨꯟꯖꯃꯂꯥꯒꯤ ꯃꯃꯥꯇꯣꯟꯅꯅꯦ, ꯀꯨꯟꯖꯃꯂꯥꯗꯣ ꯌꯦꯂꯥꯡ ꯀꯦꯡꯉꯣꯏ ꯍꯦꯛꯂꯨꯁꯨ ꯍꯥꯏꯗꯨꯅ ꯊꯥꯕꯗ ꯀꯩꯔꯦꯜ ꯀꯩꯖꯥꯎꯗꯨꯅ ꯁꯔꯥꯛ ꯇꯝꯈꯤꯕ ꯑꯣꯏꯔ ꯃꯥꯜꯂꯦꯗ ꯇꯥꯗ꯫ ꯑꯣ, ꯑꯣꯟꯊꯣꯛꯅꯁꯨ ꯅꯨꯡꯉꯥꯏꯈꯤꯗ꯭ꯔꯦꯗꯀꯣ꯫ ꯑꯦ, ꯀꯔꯤꯅꯣꯅꯦ ꯉꯁꯤ ꯑꯩꯅ ꯇꯥꯔꯤꯕ ꯄꯥꯎ ꯑꯁꯤꯕꯣ? ꯑꯣ, ꯏꯄꯥꯒꯤ ꯀꯨꯟꯖꯃꯂꯥ꯫ ꯏꯆꯥꯅ ꯇꯣꯏꯅ ꯇꯣꯏꯅ ꯏꯄꯥꯒꯤ ꯈꯣꯝꯂꯦꯟ ꯃꯪꯂꯥꯟꯗ ꯂꯥꯛꯂꯒ ꯏꯄꯥꯕꯨ ꯀꯧꯔꯝꯕꯗꯤ ꯏꯆꯥ ꯑꯋꯥꯐꯝꯗ ꯇꯥꯕꯒꯤ ꯑꯣꯏꯔꯦꯗꯣ꯫ ꯏꯄꯥꯅ ꯏꯆꯥꯕꯨ ꯀꯟꯕ ꯉꯝꯍꯧꯗ꯭ꯔꯦꯅꯦ꯫ ꯏꯄꯥꯕꯨ ꯀꯔꯤ ꯑꯣꯏꯔꯁꯤꯒꯦ? ꯃꯣꯏ ꯃꯄꯥ ꯍꯟꯕꯤꯔꯛꯂꯕ ꯑꯣꯏꯔꯦ꯫ ꯍꯦ ꯅꯨꯄꯤ, ꯅꯪꯅ ꯑꯩꯒꯤ ꯅꯥꯏꯇꯣꯝ ꯄꯣꯛꯆꯕꯤ ꯏꯃꯣꯝ ꯀꯨꯟꯖꯃꯂꯥꯕꯨ ꯈꯣꯏꯔꯦꯟ ꯇꯥꯛꯇ ꯀꯩꯔꯦꯜ ꯀꯩꯖꯥꯎ ꯊꯣꯛꯂꯦ ꯍꯥꯏꯕ ꯈꯪꯅ ꯈꯪꯅ ꯅꯪꯅ ꯏꯃꯣꯝꯕꯨ ꯌꯦꯂꯥꯡ ꯀꯦꯡꯉꯣꯏ ꯍꯦꯛꯂꯨꯆꯣ ꯍꯥꯏꯗꯨꯅ ꯊꯥꯔꯤꯕ ꯀꯔꯤꯒꯤꯅꯣ, ꯍꯥ? ꯃꯣꯏ ꯃꯄꯥ, ꯏꯆꯥꯅꯨꯄꯤ ꯀꯨꯟꯖꯃꯂꯥꯗꯤ ꯃꯅꯦꯍꯣꯏꯒꯤ ꯌꯨꯝꯗ ꯆꯠꯀꯅꯤ ꯍꯥꯏꯗꯨꯅ ꯆꯠꯈꯤꯕꯅꯤ꯫ ꯑꯩꯅ ꯏꯟꯁꯥꯡ ꯍꯦꯛꯄ ꯊꯥꯈꯤꯕ ꯂꯩꯇꯦ꯫ ꯈꯪꯅ ꯈꯪꯅ ꯅꯆꯤꯟꯗꯣ ꯑꯃꯨꯛ ꯊꯤꯔꯒꯅꯨ꯫ ꯏꯃꯣꯝ ꯀꯨꯟꯖꯃꯂꯥꯗꯣ ꯀꯩꯔꯦꯜ ꯀꯩꯖꯥꯎꯅ ꯁꯔꯥꯛ ꯇꯝꯈ꯭ꯔꯦ ꯍꯥꯏꯗꯨꯅ ꯂꯩꯀꯥꯏ ꯃꯤꯌꯥꯝꯅ ꯉꯥꯡꯅꯔꯤꯕ ꯑꯁꯤ ꯅꯪ ꯈꯪꯅ ꯈꯪꯅ ꯇꯥꯅ ꯇꯥꯅ ꯇꯥꯁꯤꯟꯅꯗ꯭ꯔꯤꯕ ꯀꯔꯤꯒꯤꯅꯣ, ꯍꯥ? ꯑꯩꯅ ꯀꯨꯟꯖꯃꯂꯥ ꯏꯟꯁꯥꯡ ꯍꯦꯛꯂꯨꯆꯣ ꯍꯥꯏꯅ ꯄꯥꯈꯣꯟ ꯁꯤꯈꯤꯕ ꯂꯩꯇꯦꯀꯣ꯫ ꯌꯥꯔꯦ ꯅꯨꯄꯤ, ꯅꯪ ꯍꯟꯖꯤꯟ ꯍꯟꯖꯤꯟꯅ ꯑꯣꯏꯗꯕ ꯉꯥꯡꯕꯗꯣ ꯂꯦꯞꯄꯣ꯫ ꯇꯥꯅꯤꯡꯗ꯭ꯔꯦ꯫ ꯑꯩꯒꯤ ꯏꯃꯣꯝ ꯀꯨꯟꯖꯃꯂꯥ ꯅꯪꯅ ꯍꯥꯠꯄꯅꯤ꯫ ꯉꯁꯤ ꯍꯥꯏꯕ ꯅꯨꯃꯤꯠ ꯑꯁꯤꯗꯒꯤ ꯅꯪ ꯃꯐꯝ ꯑꯁꯤꯗ ꯂꯩꯕ ꯌꯥꯔꯔꯣꯏ꯫ ꯆꯠꯈ꯭ꯔꯣ, ꯆꯠꯂꯨ꯫ ꯅꯁꯛꯇꯨ ꯎꯅꯤꯡꯗꯦ ꯑꯩ꯫ ꯇꯨꯀꯠꯆꯩ꯫ ꯃꯣꯏ ꯃꯄꯥ, ꯑꯩꯕꯨ ꯑꯗꯨꯝꯅ ꯏꯔꯥꯜ ꯁꯤꯕꯤꯒꯅꯨ꯫ ꯑꯩꯅ ꯀꯨꯟꯖꯃꯂꯥ ꯏꯟꯁꯥꯡ ꯍꯦꯛꯂꯨꯆꯣ ꯍꯥꯏꯗꯨꯅ ꯊꯥꯈꯤꯕ ꯂꯩꯇꯦ꯫ ꯅꯪꯒꯤ ꯂꯧꯅꯝ ꯇꯧꯕ ꯄꯤꯔꯥꯡ ꯑꯗꯨ ꯑꯩꯒꯤ ꯃꯥꯡ ꯑꯁꯤꯗ ꯁꯤꯟꯊꯔꯅꯨ꯫ ꯅꯪꯅ ꯑꯩꯒꯤ ꯏꯃꯣꯝ ꯀꯨꯟꯖꯃꯂꯥꯕꯨ ꯁꯔꯧ ꯁꯤꯟꯗꯨꯅ ꯀꯩꯔꯦꯜ ꯀꯩꯖꯥꯎꯅ ꯁꯔꯥꯛ ꯇꯝꯍꯟꯈꯤꯕꯅꯤ꯫ ꯆꯠꯈ꯭ꯔꯣ, ꯆꯠꯂꯨ꯫ ꯅꯁꯛꯇꯣ ꯌꯦꯡꯅꯤꯡꯗ꯭ꯔꯦ꯫ ꯆꯠꯈ꯭ꯔꯣ꯫ ꯑꯣ, ꯏꯄꯥꯒꯤ ꯀꯨꯟꯖꯃꯂꯥ, ꯏꯄꯥꯒꯤ ꯀꯨꯟꯖꯃꯂꯥ, ꯏꯄꯥ ꯂꯥꯛꯂꯦꯅꯦ꯫ ꯏꯄꯥꯒꯤ ꯀꯨꯟꯖꯃꯂꯥ, ꯏꯄꯥꯅ ꯅꯪꯕꯨ ꯃꯤꯔꯥꯏꯈꯤꯕ ꯂꯩꯇꯦꯗꯣ꯫ ꯂꯩꯇ ꯂꯥꯏꯔ ꯇꯔꯦꯠꯀꯤ ꯁꯦꯟꯖꯥ ꯇꯥꯟꯕ ꯆꯠꯄꯗ ꯏꯃꯣꯝꯕꯨ ꯃꯇꯝ ꯈꯔ ꯊꯥꯗꯣꯛꯂꯝꯕꯅꯤ꯫ ꯏꯄꯥꯅ ꯅꯪꯕꯨ ꯃꯤꯔꯥꯏꯈꯤꯕ ꯂꯩꯇꯦꯀꯣ꯫ ꯏꯄꯥꯅ ꯅꯪꯕꯨꯗꯤ ꯃꯄꯣꯛ ꯃꯄꯣꯛ ꯈꯨꯗꯤꯡꯒꯤ ꯀꯥꯎꯉꯝꯂꯔꯣꯏꯗꯣ꯫ ꯃꯄꯣꯛ ꯂꯥꯡꯑꯣꯟ ꯈꯨꯗꯤꯡꯗ ꯏꯃꯣꯝ ꯅꯪꯕꯨꯗꯤ ꯑꯩꯒꯤ ꯏꯆꯥ ꯑꯣꯏꯅ ꯐꯪꯖꯒꯦꯀꯣ꯫ ꯏꯄꯥꯒꯤ ꯏꯕꯦꯝꯃ꯫